ꯉꯁꯤ ꯌꯨꯝꯁꯤꯗꯒꯤ ꯍꯟꯕ ꯉꯝꯃꯔꯣꯏ. ꯀꯔꯤꯕ? ꯌꯨꯝꯁꯤꯗꯒꯤ ꯍꯟꯕ ꯉꯝꯃꯔꯣꯏ ꯍꯥꯏꯕ. ꯑꯩ ꯌꯨꯝꯁꯦ ꯅꯣꯏ ꯅꯄꯥꯅ ꯂꯩꯕ ꯌꯨꯝꯂꯥ ꯍꯥꯏꯁꯦ? ꯑꯗꯨꯒ ꯇꯥꯔꯕ ꯅꯨꯄꯤꯃꯆꯥ, ꯇꯥꯏꯕꯪ ꯃꯤꯁꯦ ꯌꯥꯔꯤꯃꯈꯩ ꯁꯤꯅꯤꯡꯗꯕꯅꯤ. ꯑꯗꯨꯅ ꯑꯩꯁꯨ ꯁꯤꯅꯤꯡꯗꯦ. IPL ꯌꯦꯡꯉꯨ ꯍꯥꯏꯕ ꯅꯠꯇꯦ, ꯅꯪꯅ ꯁꯥꯒꯤ ꯑꯣꯄꯤꯅꯤꯌꯟꯁꯤꯡ ꯄꯤꯔꯒ ꯌꯥꯝꯂꯕ ꯄ꯭ꯔꯥꯏꯁꯤꯡ ꯐꯪꯉꯨ ꯍꯥꯏꯕꯅꯤ, ꯑꯗꯨꯁꯨ lotus365.in ꯗ. ꯃꯁꯤꯗ ꯌꯥꯝꯂꯕ ꯀ꯭ꯋꯦꯁꯟꯁꯤꯡ ꯂꯩꯒꯅꯤ. ꯈꯨꯗꯝ ꯑꯣꯏꯅ ꯍꯥꯏꯔꯕꯗ who will win match or who will win toss. 50+ ꯍꯦꯟꯕ ꯀ꯭ꯋꯦꯁꯟꯗ ꯅꯪꯒꯤ ꯑꯣꯄꯤꯅꯤꯌꯟꯁꯤꯡ ꯄꯤꯔꯒ ꯌꯥꯝꯂꯕ ꯄ꯭ꯔꯥꯏꯁꯤꯡ ꯐꯪꯕ ꯌꯥꯏ. lotus365 ꯗ ꯆꯠꯂꯒ ꯔꯦꯖꯤꯁꯇꯔ ꯇꯧꯕꯤꯌꯣ, ꯑꯗꯨꯒ ₹365 ꯕꯣꯅꯁ ꯐꯪꯕꯤꯌꯨ. ꯁꯤꯗ 10 ꯃꯤꯂꯤꯌꯟ ꯍꯦꯟꯕ ꯌꯨꯖꯔꯁꯤꯡꯅ ꯁꯥꯟꯅꯔꯤ. ꯃꯁꯤꯗ ꯀ꯭ꯔꯤꯀꯦꯠ ꯅꯠꯇꯅ 200+ ꯍꯦꯟꯕ ꯀ꯭ꯋꯦꯁꯟꯁꯤꯡ ꯂꯩ. ꯅꯈꯣꯏꯅ ꯅꯁꯥꯒꯤ ꯑꯣꯄꯤꯅꯤꯌꯟ ꯄꯤꯕ ꯌꯥꯏ, ꯑꯗꯨꯒ ꯄ꯭ꯔꯥꯏꯁꯁꯨ ꯐꯪꯕ ꯌꯥꯏ. ꯅꯋꯥꯖꯨꯗꯤꯟ ꯁꯤꯗꯤꯛ, ꯎꯔꯕꯥꯁꯤ ꯔꯨꯇꯦꯂꯥ, ꯁꯨꯅꯤꯜ ꯆꯦꯇ꯭ꯔꯤ, ꯀꯥꯖꯜ ꯑꯒ꯭ꯔꯋꯥꯜ, ꯅꯦꯍꯥ ꯁꯔꯃ ꯍꯣꯏꯒꯨꯝꯕ ꯑꯆꯧ-ꯑꯆꯧꯕ ꯁꯦꯂꯦꯕ꯭ꯔꯤꯇꯤꯅ ꯕ꯭ꯔꯦꯟꯗ ꯑꯦꯝꯕꯦꯁꯦꯗꯔꯅꯤ. ꯑꯗꯨꯅ ꯀꯤꯒꯅꯨ, ꯗꯥꯏꯔꯦꯛ ꯍꯦꯛꯇ ꯔꯦꯖꯤꯁꯇꯔ ꯇꯧꯕꯤꯌꯨ. ꯂꯤꯡꯛꯇꯣ ꯀꯃꯦꯟꯇ ꯄꯤꯟ ꯇꯧꯔꯒ ꯂꯩꯖꯔꯕꯅꯤ, lotus365.in ꯗ. ꯅꯪꯒꯤ ꯑꯋꯥꯕ ꯑꯩ ꯈꯪꯉꯤ. ꯅꯁꯥꯗ ꯁꯦꯠꯂꯤꯕ ꯐꯤꯖꯣꯜ ꯄꯨꯝꯅꯃꯛ ꯁꯤꯟꯃꯟꯗꯗꯅ ꯍꯨꯃꯥꯡ ꯃꯅꯝꯅ ꯁꯤꯅꯝ ꯅꯝꯂꯦ ꯍꯥꯏꯕꯁꯨ ꯑꯩ ꯈꯪꯉꯦ. 누빠 레이티 하리시부 시기밖에 안 꾸이르게. ꯑꯩꯗꯤ ꯂꯩꯁꯥꯕꯤꯅꯦ. 아이요 빡학니까 이노. 제히 꾼머리 꾼멍아도 나이리. 누빠 레몬을 흘린 뭐하니? 뭐들게 이노. 정들어 누빠라 다 친구가. 어이, 자세. 아이 그. 낭미 다루노. 내가 할거 아니야. 아두고디. 뭐 보면 원래 뭐 아니고. 나 호롱하고 뭐하지 말이지. 와 이노 와. 이노 와. 하노네로. 아이고 거기는 우리 건드려 싶다도. 뻥이다 저기. DJ Genius. Hey, when you think I don't like you are combined power. Yes, selected by each media company. I'm sorry, Paul. No, you guys wasn't the boss. No smoking. We got National Highway number 50 in Yucatan. Yes, okay, right from North Lands on Dimapur Road. Around the line. No, we are at the Nanku. 친구이 부들게 봐. 꼬안 떠오지 봐. 자티 분이게. 미우스더부터 놓다가 이스탠드 레니세. 떠나 납드나와. 나 진지가. 양담, bro, I told you. 마시거든요. 아이고, 달로 가볼 뻔한 못 보이. 그래, 그리 왔다요. 아이고, 아이 싫어서 난 루카고 오더라. 내가 밤에 루파한테 꼭 뺏기로. 까리 빼는 거. 내가 본도. 그리 오강 장난은 난 이거. 마이 피스도 너가 밤으로 밤 지음으로 해. 너도 시드시오. 아이 독독해. 이따이마, 가버드 남인가 타오징에다. 얌투나 비토르프나 파니코. ꯆꯟꯗ꯭ꯔꯁꯤꯡ ꯑꯗꯨꯃꯥꯏꯅ ꯊꯝꯊꯥꯒꯗꯧꯔ ꯈꯕꯔꯗ ꯍꯥꯞꯄꯒ ꯄꯩꯁꯥꯗꯣ ꯁꯤꯟꯗꯕ ꯌꯥꯅꯤ ꯍꯥꯏꯔꯗꯤ ꯑꯩ ꯐꯣꯇꯣ ꯄꯤꯔꯒꯦ. ꯐꯣꯇꯣ ꯀꯣꯠꯂꯅ ꯍꯥꯞꯄꯣ. खोटा बात बन वरना है तो बाप बन छोटे थोड़ा ಛೇ, ಲೆಹುರಿ ಬೈತಾವ್ಗಿ ಚಿನ್ನವ್ ಮಯಂ ಐಗಿ ಚಿನ್ನವ್ನಿ. 이차지죠. ಐಗಿ ಇಚ್ಛಾನೆ. ಅದು가 레이 ಬೈತಾವ್ಗಿ ನುಪ್ಪಿ제. ಛೇ, ಐಗಿ ನುಪ್ಪಿದೆ.